ꯃꯇꯝ ꯑꯃꯗ ꯆꯥꯎꯔꯕ ꯇꯨꯔꯦꯜ ꯑꯃꯒꯤ ꯃꯄꯥꯟꯗ ꯂꯩꯕ ꯈꯨꯡꯒꯪ ꯑꯃꯗ ꯇꯣꯝꯆꯧ ꯀꯧꯕ ꯉꯥ ꯐꯥꯕ ꯅꯨꯄꯥ ꯑꯃ, ꯃꯥꯒꯤ ꯅꯨꯄꯤ ꯃꯦꯃꯤ ꯑꯃꯗꯤ ꯃꯁꯛ ꯃꯇꯧ ꯌꯥꯝꯅ ꯐꯖꯕꯤ ꯃꯆꯥꯅꯨꯄꯤ ꯁꯅꯥꯊꯣꯏ ꯀꯧꯕꯤ ꯑꯃꯒ ꯂꯩꯔꯝꯃꯤ꯫ ꯇꯣꯝꯆꯧ ꯇꯨꯔꯦꯜ ꯑꯗꯨꯗꯒꯤ ꯅꯨꯡꯇꯤꯒꯤ ꯑꯐꯪꯕ ꯉꯥ ꯈꯔ ꯐꯥꯗꯨꯅ ꯀꯩꯊꯦꯜꯗ ꯌꯣꯜꯂꯒ ꯃꯗꯨꯗꯒꯤ ꯐꯪꯂꯛꯄ ꯁꯦꯜ ꯑꯗꯨꯅ ꯏꯃꯨꯡ ꯄꯨꯅꯔꯝꯃꯤ꯫ ꯃꯥꯒꯤ ꯅꯨꯄꯤ ꯃꯦꯃꯤꯁꯨ ꯏꯪꯈꯣꯜꯗ ꯏꯟꯁꯥꯡ ꯅꯥꯄꯤ ꯊꯥꯗꯨꯅ ꯇꯣꯝꯆꯧꯒꯤ ꯃꯇꯦꯡ ꯄꯥꯡꯖꯩ꯫ ꯁꯅꯥꯊꯣꯏꯗꯤ ꯅꯣꯡꯃꯇ ꯃꯃꯥ ꯃꯄꯥꯒꯤ ꯃꯇꯦꯡ ꯄꯥꯡꯒꯦ ꯈꯜꯂꯝꯗꯦ꯫ ꯃꯇꯝ ꯆꯨꯞꯄꯗ ꯑꯉꯥꯡ ꯃꯆꯥꯒꯨꯝꯅ ꯏꯉꯥꯎ ꯉꯥꯎꯗꯨꯅ ꯁꯥꯟꯅꯗꯨꯅꯇ ꯂꯩꯔꯝꯃꯤ꯫ ꯃꯃꯥ ꯃꯄꯥꯒꯤ ꯑꯋꯥꯕꯁꯨ ꯀꯔꯤꯁꯨ ꯎꯔꯝꯗꯦ, ꯍꯥꯏꯔꯕꯁꯨ ꯊꯋꯥ ꯁꯥꯔꯝꯗꯦ꯫ ꯑꯉꯟꯕ ꯑꯌꯨꯛꯅꯤ꯫ ꯇꯣꯝꯆꯧ ꯆꯥꯛ ꯈꯔ ꯆꯥꯔꯕ ꯃꯇꯨꯡꯗ ꯂꯥꯡꯗꯒꯤ ꯉꯥ ꯀꯥꯏꯗꯨꯅ ꯀꯩꯊꯦꯜꯗ ꯉꯥꯁꯤꯡ ꯑꯗꯨ ꯌꯣꯟꯕ ꯆꯠꯈ꯭ꯔꯦ꯫ ꯃꯦꯃꯤ ꯑꯃꯗꯤ ꯁꯅꯥꯊꯣꯏꯁꯨ ꯆꯥꯛꯇꯣ ꯆꯥꯊꯣꯛꯂꯦ꯫ ꯃꯦꯃꯤꯅ ꯁꯅꯥꯊꯣꯏꯗ ꯑꯁꯨꯝꯅ ꯍꯥꯏꯔꯝꯃꯤ, "ꯁꯅꯥꯊꯣꯏ, ꯏꯃꯥ ꯏꯟꯁꯥꯡ ꯅꯥꯄꯤꯁꯤꯡꯁꯦ ꯑꯃꯨꯛꯇ ꯊꯥꯖꯤꯜꯂꯨꯈꯤꯒꯦꯀꯣ꯫" "ꯍꯣꯏ, ꯏꯃꯥ꯫" ꯃꯦꯃꯤ ꯏꯪꯈꯣꯜꯗ ꯆꯪꯗꯨꯅ ꯂꯩꯕꯥꯛ ꯇꯧꯗꯨꯅ ꯏꯟꯁꯥꯡ ꯅꯥꯄꯤꯁꯤꯡ ꯑꯗꯨ ꯊꯥꯔꯤ꯫ ꯉꯥꯏꯍꯥꯛ ꯊꯕꯛ ꯁꯨꯔꯕ ꯃꯇꯨꯡꯗ ꯅꯨꯡꯁꯥꯁꯨ ꯍꯥꯏꯒꯠꯂꯛꯂꯝꯃꯤ꯫ ꯃꯦꯃꯤ ꯏꯪꯈꯣꯜꯗꯒꯤ ꯂꯥꯎꯔꯗꯨꯅ, "ꯁꯅꯥꯊꯣꯏ! ꯁꯅꯥꯊꯣꯏ! ꯏꯁꯤꯡ ꯑꯃꯨꯛꯇ ꯄꯨꯔꯛꯎꯅꯦ ꯅꯪꯕꯣ! ꯅꯨꯡꯁꯥꯅꯒ ꯁꯥꯕꯅꯦ꯫ ꯏꯃꯥ ꯏꯁꯤꯡ ꯈꯧꯔꯥꯡꯕꯅ ꯌꯥꯗ꯭ꯔꯦ꯫" "ꯍꯣꯏ ꯏꯃꯥ, ꯄꯨꯊꯣꯔꯛꯀꯦ꯫" ꯁꯅꯥꯊꯣꯏ ꯏꯁꯤꯡ ꯄꯨꯊꯣꯔꯛꯇꯨꯅ ꯃꯃꯥꯗ ꯄꯤꯔꯝꯃꯤ꯫ "ꯅꯪꯕꯨ ꯀꯣꯟꯒꯗꯨ ꯐꯦꯡꯊꯣꯛꯑꯕ꯭ꯔꯣ?" "ꯐꯦꯡꯗ꯭ꯔꯤ ꯏꯃꯥ꯫" "ꯍꯩꯃꯥ, ꯍꯧꯖꯤꯛ ꯐꯥꯎꯕ ꯀꯩꯗꯧꯔꯤꯕ? ꯐꯦꯡꯊꯣꯛꯑꯅꯤ ꯅꯪꯕꯣ, ꯅꯨꯃꯤꯠꯁꯦ ꯑꯥ ꯌꯧꯈ꯭ꯔꯦ꯫" "ꯑꯁ, ꯑꯩ ꯀꯣꯟ ꯐꯦꯡꯕꯗꯣ ꯇꯜꯂꯦꯕ, ꯏꯃꯥ ꯑꯗꯨꯝ ꯐꯦꯡꯉꯨ꯫" "ꯏꯃꯥꯗꯤ ꯏꯟꯁꯥꯡ ꯅꯥꯄꯤꯁꯤꯡ ꯑꯁꯦ ꯊꯥꯕ ꯂꯣꯏꯔꯒ ꯏꯁꯤꯡꯁꯨ ꯑꯃꯨꯛ ꯆꯥꯏꯔꯝꯗꯧꯔꯤꯕꯅꯤꯅꯦ꯫" "ꯑꯁ, ꯑꯗꯨꯏꯁꯨ ꯏꯃꯥ ꯑꯗꯨꯝ ꯐꯦꯡꯉꯣꯕ꯫" "ꯏꯕꯦꯝꯃ, ꯅꯪꯁꯤꯕꯨ ꯀꯃꯥꯏꯅ ꯉꯥꯡꯅꯗꯣꯏꯅꯣ ꯑꯩ ꯈꯪꯗ꯭ꯔꯦꯗ꯫" "ꯉꯥꯡꯅꯕꯤꯌꯣ ꯍꯥꯏꯗꯤ ꯀꯩꯁꯨ꯫" ꯑꯁꯤ ꯍꯥꯏꯔꯝꯂꯒ ꯁꯅꯥꯊꯣꯏ ꯊꯋꯥꯏ ꯏꯁꯥ ꯁꯥꯗꯅ ꯆꯠꯈ꯭ꯔꯦ꯫ ꯃꯦꯃꯤ ꯏꯪꯈꯣꯜꯗ ꯏꯟꯁꯥꯡ ꯅꯥꯄꯤꯁꯤꯡ ꯑꯗꯨ ꯊꯥꯗꯨꯅ ꯂꯩꯍꯧꯏ꯫ ꯏꯟꯁꯥꯡ ꯅꯥꯄꯤꯁꯤꯡ ꯑꯗꯨ ꯊꯥꯕ ꯂꯣꯏꯔꯒ ꯏꯁꯤꯡ ꯑꯃꯨꯛ ꯆꯥꯏꯔꯝꯃꯤ꯫ ꯃꯗꯨ ꯂꯣꯏꯔꯒ ꯃꯥ ꯏꯃꯨꯡꯗ ꯆꯪꯂꯛꯂꯝꯃꯤ꯫ ꯀꯣꯟꯗꯨ ꯑꯃꯨꯛ ꯆꯥꯏꯗꯨꯅ ꯂꯩꯔꯝꯃꯤ꯫ ꯃꯗꯨ ꯑꯃꯨꯛ ꯂꯣꯏꯁꯤꯜꯂꯒ ꯐꯦꯡꯗꯣꯛꯂꯝꯃꯤ꯫ ꯁꯅꯥꯊꯣꯏ ꯏꯃꯨꯡ ꯃꯅꯨꯡꯗꯨꯁꯨ ꯀꯩꯝꯇ ꯂꯣꯏꯁꯤꯜꯂꯝꯗꯦ, ꯄꯨꯡꯆꯥꯏ ꯆꯥꯏꯗꯨꯅ ꯂꯩꯔꯝꯃꯤ꯫ ꯃꯦꯃꯤ ꯃꯆꯤꯟꯗ ꯃꯨꯔꯨꯝ ꯃꯨꯔꯨꯝ ꯁꯣꯟꯗꯨꯅ ꯏꯃꯨꯡꯗ ꯑꯃꯨꯛ ꯂꯣꯏꯁꯤꯜꯂꯤ꯫ "ꯑꯩꯕꯨ ꯃꯁꯤꯒꯤ ꯑꯉꯥꯡꯁꯦ ꯀꯃꯥꯏ ꯉꯥꯡꯅꯗꯣꯏꯅꯣꯕ? ꯑꯩꯅ ꯉꯁꯥꯏ ꯇꯧꯔꯨꯔꯤꯕ ꯊꯕꯛ ꯑꯁꯦ ꯀꯩꯝꯇ ꯍꯦꯛ ꯈꯪꯗꯦꯕ꯫" ꯃꯦꯃꯤ ꯊꯕꯛꯁꯤꯡ ꯑꯗꯨ ꯂꯣꯏꯔꯒ ꯉꯥꯏꯍꯥꯛ ꯄꯣꯊꯥꯔꯤꯉꯩ ꯅꯨꯃꯤꯠꯁꯨ ꯍꯧꯈꯤꯕ ꯈꯪꯍꯧꯗꯦ, ꯅꯨꯃꯤꯗꯥꯡ ꯋꯥꯏꯔꯝ ꯇꯥꯁꯤꯜꯂꯛꯂꯝꯃꯤ꯫ ꯅꯨꯃꯤꯗꯥꯡ ꯆꯥꯛ ꯊꯣꯡꯅꯕ ꯁꯤꯡ ꯑꯃꯗꯤ ꯏꯟꯁꯥꯡ ꯅꯥꯄꯤ ꯑꯃꯨꯛ ꯊꯤꯗꯨꯅ ꯍꯣꯠꯅꯩ꯫ ꯑꯁꯨꯝꯅ ꯅꯨꯃꯤꯠ ꯈꯔ ꯍꯧꯈ꯭ꯔꯦ꯫ ꯅꯣꯡꯃꯗꯤ ꯃꯦꯃꯤ ꯃꯁꯥ ꯉꯝꯗꯗꯨꯅ ꯇꯨꯃꯤꯟꯅ ꯎꯪꯂꯒ ꯐꯝꯗꯨꯅ ꯂꯩ꯫ ꯃꯗꯨ ꯎꯕꯗ ꯁꯅꯥꯊꯣꯏ ꯅꯨꯡꯉꯥꯏꯇ꯭ꯔꯗꯨꯅ ꯃꯃꯥꯗ ꯑꯁꯨꯝꯅ ꯍꯥꯏꯔꯝꯃꯤ, "ꯏꯃꯥ, ꯅꯪ ꯅꯁꯥꯗꯣ ꯌꯥꯝ ꯅꯨꯡꯉꯥꯏꯇ꯭ꯔꯕꯣ? ꯑꯩ ꯀꯩꯗꯧꯔꯛꯎꯒꯦ?" "ꯅꯪꯅ ꯇꯧꯒꯦ ꯍꯥꯏꯔꯗꯤꯅꯦ, ꯇꯨꯔꯦꯜ ꯃꯄꯥꯟꯗ ꯂꯩꯕ ꯅꯄꯥꯒꯤ ꯉꯥ ꯐꯥꯅꯕ ꯂꯥꯡꯗꯣ ꯇꯠꯂꯦ ꯍꯥꯏꯕꯅꯤ꯫ ꯅꯪ ꯑꯃꯨꯛꯇ ꯁꯦꯝꯖꯤꯜꯂꯨꯆꯣ꯫ ꯍꯌꯦꯡ ꯑꯌꯨꯛ ꯅꯄꯥꯅꯅꯦ ꯉꯥ ꯐꯥꯕ ꯅꯪꯅꯅꯕ꯫" "ꯍꯣꯏ ꯏꯃꯥ, ꯑꯗꯨꯗꯤ ꯑꯩ ꯁꯦꯝꯖꯤꯜꯂꯨꯔꯒꯦ꯫" ꯃꯦꯃꯤ ꯃꯊꯟꯇ ꯁꯣꯟꯖꯩ꯫ "ꯃꯁꯤꯅ ꯇꯧꯗꯣꯏꯁꯤꯅ ꯑꯣꯏꯗꯣꯔꯤꯕ ꯖꯥꯠꯂꯥ? ꯏꯃꯥ, ꯑꯩ ꯆꯠꯂꯦꯀꯣ꯫" ꯑꯁꯨꯝꯅ ꯁꯅꯥꯊꯣꯏ ꯇꯨꯔꯦꯜ ꯃꯄꯥꯜ ꯑꯗꯨꯗ ꯂꯥꯛꯇꯨꯅ ꯃꯄꯥꯒꯤ ꯉꯥ ꯐꯥꯅꯕ ꯂꯥꯡ ꯑꯗꯨ ꯁꯦꯝꯖꯤꯜꯂꯝꯃꯤ꯫ ꯑꯇꯠꯄ ꯖꯒꯥ ꯌꯥꯎꯔꯤꯕ꯭ꯔꯥ ꯍꯥꯏꯗꯨꯅ ꯂꯥꯡꯗꯨ ꯍꯥꯏꯒꯠ ꯍꯥꯏꯒꯠꯇꯨꯅ ꯌꯦꯡꯉꯤ꯫ ꯇꯟꯖꯥ ꯑꯗꯨꯗ ꯇꯨꯔꯦꯜꯒꯤ ꯃꯇꯥꯏ ꯑꯣꯏꯔꯞꯅ ꯉꯥ ꯑꯃ ꯆꯣꯡ ꯆꯣꯡꯗꯨꯅ ꯁꯥꯟꯅꯔꯝꯃꯤ꯫ ꯃꯗꯨ ꯎꯕꯗ ꯁꯅꯥꯊꯣꯏꯅ, "ꯑꯦ, ꯃꯁꯤ ꯉꯥꯁꯤꯗꯤ ꯆꯥꯎꯏꯍꯦ꯫ ꯑꯩ ꯂꯥꯡꯁꯤ ꯂꯪꯉꯒ ꯍꯦꯛꯇ ꯐꯥꯔꯒꯦꯗ꯫" ꯑꯁꯨꯝꯅ ꯁꯅꯥꯊꯣꯏꯅ ꯂꯥꯡꯗꯨ ꯍꯩꯇ ꯍꯩꯇ ꯂꯪꯂꯝꯃꯤ꯫ ꯃꯗꯥꯎ ꯌꯥꯗꯕꯒꯤ ꯉꯥ ꯑꯆꯧꯕ ꯑꯗꯨ ꯂꯥꯡꯗꯨꯗ ꯊꯨꯔꯝꯃꯤ꯫ ꯃꯍꯥꯛꯅ ꯂꯥꯡꯗꯨ ꯏꯁꯤꯡꯗꯒꯤ ꯆꯤꯡꯈꯠꯂꯒ ꯉꯥꯗꯨ ꯂꯧꯊꯣꯛꯅꯕ ꯍꯣꯠꯅꯔꯝꯃꯤ꯫ ꯇꯟꯖꯥ ꯑꯗꯨꯗ ꯉꯥ ꯑꯗꯨꯅ ꯑꯁꯨꯝꯅ ꯍꯥꯏꯔꯛꯂꯝꯃꯤ, "ꯍꯦ, ꯅꯨꯄꯤ ꯅꯪ, ꯑꯩꯕꯨ ꯏꯁꯤꯡꯗꯒꯤ ꯂꯧꯈꯠꯀꯅꯨ꯫ ꯅꯪꯅ ꯑꯩꯕꯨ ꯏꯁꯤꯡꯗ ꯍꯦꯛ ꯂꯧꯈꯠꯂꯕ, ꯑꯩꯅ ꯅꯪ ꯁꯣꯏꯗꯅ ꯉꯥ ꯑꯣꯜꯍꯟꯒꯅꯤ ꯈꯪꯉꯨ꯫" ꯁꯅꯥꯊꯣꯏ ꯀꯔꯤ ꯑꯃꯠꯇ ꯊꯧꯋꯥ ꯁꯥꯗꯅ ꯀꯔꯦꯝꯅꯅ ꯑꯁꯨꯝꯅ ꯍꯥꯏꯔꯛꯂꯝꯃꯤ, "ꯑꯦ, ꯅꯪꯅ ꯑꯩꯕꯨ ꯉꯥ ꯑꯣꯜꯍꯟꯗꯣꯏꯕ? ꯌꯥꯝ ꯅꯣꯛꯅꯤꯡꯗ꯭ꯔꯥ?" ꯇꯟꯖꯥꯗꯨꯗ ꯃꯦꯃꯤꯁꯨ ꯁꯅꯥꯊꯣꯏꯗꯨ ꯃꯄꯥꯒꯤ ꯉꯥ ꯐꯥꯅꯕ ꯂꯥꯡ ꯁꯦꯝꯖꯤꯜꯂꯨ ꯍꯥꯏꯈꯤꯕ ꯑꯗꯨ ꯁꯦꯝꯖꯤꯜꯂꯤꯕ꯭ꯔꯥ ꯍꯥꯏꯗꯨꯅ ꯌꯦꯡꯕ ꯂꯥꯛꯂꯝꯃꯤ꯫ "ꯁꯅꯥꯊꯣꯏ, ꯁꯅꯥꯊꯣꯏ, ꯅꯪꯕꯨ ꯅꯄꯥꯒꯤ ꯉꯥ ꯐꯥꯅꯕ ꯂꯥꯡꯗꯨꯕꯨ ꯁꯦꯝꯕꯕꯨ ꯁꯦꯝꯃꯕ꯭ꯔꯣ?" "ꯁꯦꯝꯃꯦ ꯏꯃꯥ꯫ ꯑꯗꯨꯒꯅꯦ ꯏꯃꯥ, ꯑꯩꯅ ꯉꯥ ꯑꯆꯧꯕ ꯑꯃꯁꯨ ꯐꯥꯔꯤꯕ, ꯇꯨ ꯌꯦꯡꯉꯨ꯫" ꯃꯦꯃꯤ ꯂꯥꯡꯗꯨꯗ ꯌꯦꯡꯗꯨꯅ, "ꯍꯩꯃꯥ, ꯉꯥꯁꯤꯗꯤ ꯐꯖꯈ꯭ꯔꯦꯗ, ꯆꯥꯎꯁꯨ ꯌꯥꯝꯅ ꯆꯥꯎꯏꯅꯦꯍꯦ꯫ ꯑꯗꯨꯒꯅꯦ ꯏꯃꯥ, ꯁꯤꯒꯤ ꯉꯥꯁꯦ ꯃꯔꯣꯜꯁꯨ ꯊꯣꯛꯑꯦ꯫" ꯃꯦꯃꯤ ꯄꯥꯈꯠꯅ, "ꯍꯥ? ꯀꯔꯤ ꯍꯥꯏꯕ? ꯃꯔꯣꯜ ꯊꯣꯛꯑꯦ ꯍꯥꯏꯕ?" "ꯍꯣꯏ ꯏꯃꯥ, ꯑꯗꯨꯒꯅꯦ ꯃꯥꯕꯨ ꯏꯁꯤꯡꯗꯒꯤ ꯍꯦꯛ ꯂꯧꯈꯠꯄꯗ ꯑꯩꯕꯨ ꯉꯥ ꯑꯣꯜꯍꯟꯒꯅꯤꯌꯦ, ꯅꯣꯛꯅꯤꯡꯗ꯭ꯔꯥ?" "ꯏꯕꯦꯝꯃ, "ꯅꯪ ꯉꯥꯁꯦ ꯏꯁꯤꯡꯗꯒꯤ ꯂꯧꯈꯠꯂꯨꯔꯅꯨ, ꯊꯥꯗꯣꯛꯄꯤꯈ꯭ꯔꯣ꯫ ꯃꯤꯔ ꯂꯥꯏꯔꯁꯨ ꯈꯪꯗꯦ꯫" "ꯑꯁ, ꯉꯝꯃꯔꯣꯏ, ꯂꯧꯈꯠꯀꯅꯤ ꯍꯥꯏꯁꯤꯅꯦ ꯑꯩꯗꯤ꯫" ꯑꯁꯨꯝꯅ ꯁꯅꯥꯊꯣꯏꯅ ꯃꯃꯥꯅ ꯍꯥꯏꯕ ꯋꯥꯗꯨ ꯇꯥꯗꯕꯤꯗ ꯊꯋꯥ ꯁꯥꯗꯅ ꯉꯥ ꯑꯗꯨ ꯏꯁꯤꯡꯗꯒꯤ ꯂꯧꯈꯠꯂꯝꯃꯤ꯫ ꯉꯥ ꯑꯗꯨ ꯏꯁꯤꯡꯗꯒꯤ ꯍꯦꯛ ꯂꯧꯈꯠꯄꯒ ꯑꯔꯪꯕ ꯄꯣꯠꯁꯛ ꯑꯃ ꯑꯣꯟꯗꯨꯅ ꯄꯥꯏꯈꯠꯈ꯭ꯔꯦ꯫ ꯑꯗꯨꯒ ꯑꯁꯨꯝꯅ ꯍꯥꯏꯔꯛꯏ, "ꯑꯩꯅ ꯉꯁꯥꯏꯅ ꯅꯪꯉꯣꯟꯗ ꯑꯩꯕꯨ ꯏꯁꯤꯡꯗꯒꯤ ꯂꯧꯈꯠꯀꯅꯨ ꯍꯥꯏꯗ꯭ꯔꯣ? ꯅꯪꯅ ꯊꯋꯥ ꯁꯥꯗꯗꯨꯅ ꯌꯥꯗ꯭ꯔꯕꯅꯤꯅ ꯅꯪ ꯍꯧꯖꯤꯛꯇꯤ ꯉꯥ ꯑꯣꯟꯗꯨꯅ ꯅꯄꯨꯟꯁꯤ ꯆꯨꯞꯄ ꯏꯁꯤꯡꯗ ꯂꯩꯖꯕ ꯇꯥꯕ꯫" ꯑꯁꯤ ꯍꯥꯏꯗꯨꯅ ꯁꯅꯥꯊꯣꯏꯕꯨ ꯈꯨꯗꯛꯇ ꯉꯥ ꯑꯣꯜꯍꯜꯂꯝꯃꯤ, ꯑꯗꯨꯒ ꯑꯔꯪꯕ ꯄꯣꯠꯁꯛ ꯑꯗꯨ ꯃꯥꯡꯈꯤꯔꯝꯃꯤ꯫ ꯁꯅꯥꯊꯣꯏ ꯉꯥ ꯑꯣꯜꯂꯕ ꯇꯨꯔꯦꯜ ꯑꯗꯨꯗ ꯆꯣꯡꯊꯈ꯭ꯔꯦ꯫ ꯁꯅꯥꯊꯣꯏ ꯉꯥ ꯑꯣꯜꯂꯕꯗ ꯇꯨꯔꯦꯜ ꯑꯗꯨꯗ ꯆꯣꯡꯊꯈ꯭ꯔꯦ꯫ ꯇꯧꯔꯤꯕ ꯃꯇꯧ ꯑꯗꯨ ꯎꯕꯗ ꯃꯦꯃꯤ ꯍꯤꯛꯅ ꯍꯤꯛꯅ ꯀꯞꯇꯨꯅ ꯃꯆꯥꯕꯨ ꯀꯧꯗꯨꯅ ꯂꯩꯈ꯭ꯔꯦ꯫ "ꯁꯅꯥꯊꯣꯏ, ꯁꯅꯥꯊꯣꯏ, ꯏꯃꯥꯗꯤ ꯃꯥꯡꯖꯔꯦꯗꯅ꯫ ꯍꯣꯔꯦꯟ ꯅꯄꯥ ꯍꯜꯂꯛꯂꯒ ꯏꯃꯥꯕꯨ ꯀꯔꯤ ꯈꯨꯝꯒꯅꯤ?" ꯁꯅꯥꯊꯣꯏ ꯇꯨꯔꯦꯜ ꯑꯗꯨꯒꯤ ꯃꯅꯨꯡꯗ ꯁꯨꯝ ꯂꯥꯛꯂꯝꯃꯤ꯫ ꯐꯅ ꯁꯥꯡꯅ ꯂꯥꯛꯂꯕꯅꯤꯅ ꯇꯨꯡꯗ ꯉꯥ ꯃꯌꯥꯝ ꯑꯃꯁꯨ ꯊꯦꯡꯅꯔꯝꯃꯤ꯫ ꯃꯥꯁꯨ ꯉꯥ ꯃꯌꯥꯝ ꯑꯗꯨꯒꯤ ꯃꯔꯛꯇ ꯆꯪꯁꯤꯟꯗꯨꯅ ꯂꯩꯔꯝꯃꯤ꯫ ꯁꯅꯥꯊꯣꯏꯒꯤ ꯏꯁꯨꯛ ꯁꯨꯛꯊꯕ ꯅꯨꯡꯉꯥꯏꯇꯕ ꯃꯇꯧ ꯑꯗꯨ ꯎꯕꯗ ꯉꯥ ꯃꯌꯥꯝ ꯃꯔꯛꯇꯒꯤ ꯑꯃꯅ ꯑꯁꯨꯝꯅ ꯍꯪꯂꯛꯏ, "ꯅꯪ ꯀꯅꯥꯅꯣ? ꯀꯗꯥꯏꯗꯒꯤ ꯂꯥꯛꯄꯅꯣ? ꯌꯥꯝ ꯅꯨꯡꯉꯥꯏꯇꯅꯁꯨ ꯎꯏ꯫ ꯀꯩꯗꯧꯔꯒꯦ ꯅꯪꯕꯣ?" ꯁꯅꯥꯊꯣꯏ ꯃꯥꯒꯤ ꯊꯣꯛꯈ꯭ꯔꯤꯕ ꯋꯥꯔꯤꯁꯤꯡ ꯑꯗꯨ ꯉꯥ ꯃꯌꯥꯝ ꯑꯗꯨꯗ ꯇꯝꯗꯨꯅ ꯇꯥꯍꯜꯂꯝꯃꯤ꯫ ꯁꯅꯥꯊꯣꯏ ꯀꯞꯂꯗꯨꯅ, "ꯑꯩꯁꯦ ꯉꯥ ꯅꯠꯇꯤꯌꯦ, ꯇꯥꯏꯕꯪ ꯃꯤꯅꯤ꯫ ꯑꯩꯕꯨ ꯍꯧꯖꯤꯛ ꯉꯥ ꯑꯣꯜꯍꯟꯕꯤꯕꯅꯤ꯫" ꯉꯥ ꯃꯌꯥꯝ ꯑꯗꯨꯒꯤ ꯃꯔꯛꯇꯒꯤ ꯑꯃꯅ ꯑꯁꯨꯝꯅ ꯍꯥꯏꯔꯛꯏ, "ꯅꯪꯅ ꯅꯨꯡꯉꯥꯏꯇꯕꯗꯣ ꯑꯩꯈꯣꯏꯁꯨ ꯈꯪꯏ꯫ ꯑꯩꯈꯣꯏꯁꯨꯅꯤ ꯅꯪꯒꯨꯝꯅ ꯑꯗꯨꯒꯨꯝꯕ ꯊꯧꯗꯣꯛꯁꯤꯡ ꯑꯗꯨꯗꯒꯤ ꯉꯥ ꯑꯣꯟꯗꯨꯅ ꯂꯩꯔꯛꯂꯤꯕꯅꯤ꯫ ꯍꯧꯖꯤꯛꯇꯤ ꯀꯔꯤ ꯎꯄꯥꯏ ꯂꯩ? ꯑꯩꯈꯣꯏ ꯄꯨꯟꯅ ꯍꯔꯥꯎꯅ ꯂꯩꯃꯤꯟꯅꯔꯁꯦ꯫" ꯉꯥ ꯑꯃꯅ ꯑꯃꯨꯛ ꯑꯁꯨꯝꯅ ꯍꯥꯏꯔꯛꯏ, "ꯍꯧꯖꯤꯛꯇꯤꯅꯦ, ꯑꯩꯈꯣꯏ ꯄꯨꯟꯅ ꯑꯩꯈꯣꯏꯒꯤ ꯉꯥ ꯃꯍꯥꯔꯥꯅꯤꯒꯤ ꯃꯅꯥꯛꯇ ꯆꯠꯂꯁꯦ꯫ ꯃꯥꯗꯤ ꯃꯕꯨꯛ ꯌꯥꯝꯅ ꯐꯕꯅꯤ, ꯄꯨꯛꯆꯦꯜꯁꯨ ꯆꯥꯎꯕꯅꯤ꯫" ꯑꯁꯨꯝꯅ ꯍꯥꯏꯔꯕꯗ ꯁꯅꯥꯊꯣꯏ ꯃꯇꯣꯝꯇ ꯂꯩꯍꯧꯕꯁꯨ ꯀꯤꯕꯅ ꯉꯥ ꯃꯌꯥꯝ ꯑꯗꯨꯒꯤ ꯃꯇꯨꯡ ꯏꯟꯅꯗꯨꯅ ꯂꯥꯛꯂꯝꯃꯤ꯫ ꯃꯈꯣꯏ ꯑꯁꯨꯝ ꯂꯥꯛꯄꯅ ꯏꯁꯤꯡ ꯃꯅꯨꯡ ꯑꯗꯨꯗ ꯂꯩꯕ ꯐꯖꯔꯕ ꯀꯣꯅꯨꯡ ꯑꯃꯒꯤ ꯃꯅꯥꯛ ꯌꯧꯔꯛꯂꯝꯃꯤ꯫ ꯃꯗꯨ ꯎꯕꯗ ꯁꯅꯥꯊꯣꯏ ꯉꯛꯂꯝꯃꯤ꯫ ꯉꯥꯁꯤꯡ ꯑꯗꯨ ꯀꯣꯅꯨꯡ ꯃꯅꯨꯡ ꯑꯗꯨꯗ ꯆꯪꯂꯛꯇꯨꯅ ꯃꯍꯥꯔꯥꯅꯤ ꯑꯗꯨꯒꯤ ꯃꯅꯥꯛꯇ ꯆꯪꯂꯝꯃꯤ꯫ ꯁꯅꯥꯊꯣꯏꯁꯨ ꯃꯈꯣꯏꯒꯤ ꯃꯇꯨꯡ ꯏꯟꯅꯗꯨꯅ ꯂꯥꯛꯂꯝꯃꯤ꯫ ꯉꯥ ꯃꯍꯥꯔꯥꯅꯤ ꯑꯗꯨꯅ ꯁꯅꯥꯊꯣꯏ ꯎꯕꯗ ꯑꯁꯨꯝꯅ ꯍꯪꯂꯛꯏ, "ꯅꯪꯗꯤ ꯀꯅꯥꯅꯣ? ꯀꯗꯥꯏꯗꯒꯤ ꯂꯥꯛꯂꯤꯅꯣ?" ꯁꯅꯥꯊꯣꯏ ꯈꯨꯝꯐꯝ ꯈꯪꯗꯅ ꯆꯉꯛꯅꯗꯨꯅ ꯂꯩꯔꯤꯉꯩ ꯇꯥꯟꯖꯥ ꯑꯗꯨꯗ ꯉꯥ ꯑꯃꯅ ꯑꯁꯨꯝꯅ ꯈꯨꯝꯂꯛꯏ, "ꯃꯍꯥꯔꯥꯅꯤ, ꯃꯥꯁꯦ ꯇꯥꯏꯕꯪ ꯃꯤꯅꯤ꯫" ꯁꯅꯥꯊꯣꯏꯅ ꯃꯈꯥ ꯁꯝꯊꯔꯛꯏ, "ꯃꯤꯇ꯭ꯔꯪꯒꯤ ꯉꯥ ꯑꯗꯨꯅ ꯑꯩꯕꯨ ꯊꯥꯗꯣꯛꯎ ꯌꯥꯗꯦ ꯍꯥꯏꯗꯨꯅ ꯑꯩꯕꯨ ꯉꯥ ꯑꯣꯜꯍꯟꯕꯤꯕꯅꯤ꯫" ꯃꯍꯥꯔꯥꯅꯤ ꯑꯗꯨꯅ ꯑꯁꯨꯝꯅ ꯍꯥꯏꯔꯛꯏ, "ꯑꯣ, ꯑꯗꯨ ꯑꯣꯏꯔꯦ꯫ ꯅꯪꯒꯤ ꯑꯋꯥꯕꯗꯣ ꯑꯩꯁꯨ ꯈꯪꯏ꯫ ꯑꯩꯁꯨ ꯃꯇꯝ ꯑꯃꯗ ꯃꯤ ꯑꯣꯏꯔꯝꯃꯤ꯫ ꯑꯩ ꯔꯥꯖꯀꯨꯃꯥꯔꯤ ꯑꯃꯅꯤ꯫ ꯃꯁꯛ ꯃꯇꯧ ꯐꯖꯕ ꯔꯥꯖꯀꯨꯃꯥꯔ ꯑꯃꯗ ꯂꯨꯍꯣꯡꯗꯨꯅ ꯏꯆꯥ ꯅꯨꯄꯥ ꯄꯨꯔꯦꯝꯕ ꯐꯪꯖꯈꯤ꯫ ꯃꯇꯝꯗꯣ ꯌꯥꯝꯅ ꯅꯨꯡꯉꯥꯏꯕ ꯃꯇꯝ ꯑꯣꯏꯈꯤ꯫ ꯍꯧꯖꯤꯛꯇꯤ ꯀꯔꯤ ꯎꯄꯥꯏ ꯂꯩ? ꯑꯩꯁꯨ ꯑꯁꯨꯝꯅ ꯉꯥ ꯑꯣꯟꯗꯨꯅ ꯂꯩꯔꯤꯕꯁꯤꯅꯤ꯫ ꯍꯧꯖꯤꯛꯇꯤ ꯏꯆꯥ ꯅꯨꯄꯥꯗꯣ ꯄꯥꯈꯪ ꯐꯥꯔꯝꯃꯅꯤ꯫ ꯑꯩꯒꯤ ꯅꯨꯄꯥꯁꯨ ꯑꯍꯜ ꯑꯣꯏꯔꯝꯃꯅꯤ꯫" "ꯑꯗꯨꯗꯤ ꯅꯪꯁꯨ ꯃꯤꯇ꯭ꯔꯪꯒꯤ ꯉꯥ ꯑꯗꯨꯅ ꯉꯥ ꯑꯣꯜꯍꯟꯕ꯭ꯔꯥ?" "ꯅꯠꯇꯦ, ꯑꯩꯒꯤ ꯋꯥꯔꯤꯗꯣ ꯂꯤꯔꯒꯦ ꯇꯥꯔꯣ꯫" ꯃꯁꯤ ꯍꯥꯏꯔꯗꯨꯅ ꯃꯍꯥꯔꯥꯅꯤ ꯑꯗꯨꯅ ꯃꯥꯒꯤ ꯍꯧꯈ꯭ꯔꯕ ꯋꯥꯔꯤꯗꯨ ꯂꯤꯔꯛꯏ꯫ "ꯅꯣꯡꯃ ꯅꯨꯃꯤꯠ ꯑꯃꯅꯦ, ꯑꯩꯈꯣꯏꯅ ꯂꯩꯔꯤꯕ ꯂꯩꯕꯥꯛ ꯑꯗꯨꯒꯤ ꯄ꯭ꯔꯖꯥꯁꯤꯡꯒ ꯅꯤꯡꯊꯧꯒ ꯎꯅꯕꯒꯤ ꯊꯧꯔꯝ ꯑꯃ ꯄꯥꯡꯊꯣꯛꯏ꯫ ꯃꯗꯨꯗ ꯍꯤꯡꯆꯥꯕꯤ ꯑꯃꯅ ꯑꯩꯒꯤ ꯅꯨꯄꯥꯕꯨ ꯑꯍꯥꯟꯕ ꯎꯕꯗ ꯄꯥꯝꯈꯤ꯫ ꯃꯥꯗꯤ ꯅꯤꯡꯊꯧꯗꯣ ꯂꯨꯍꯣꯡꯂꯦ ꯈꯪꯂꯝꯗꯦ꯫ ꯑꯗꯨꯒ ꯃꯥꯅ ꯃꯥꯒꯤ ꯃꯕꯨꯡ ꯍꯤꯡꯆꯥꯕꯗꯨ ꯊꯥꯔꯛꯇꯨꯅ ꯃꯥꯒꯤ ꯂꯨꯍꯣꯡꯅꯕ ꯅꯤꯡꯊꯧꯗ ꯍꯥꯏꯔꯛꯈꯤ꯫ ꯑꯗꯨꯕꯨ ꯃꯕꯨꯡ ꯍꯤꯡꯆꯥꯕꯗꯣ ꯅꯤꯡꯊꯧ ꯑꯗꯣ ꯑꯩꯒ ꯂꯨꯍꯣꯡꯂꯦ ꯈꯪꯕꯗꯒꯤ ꯁꯥꯎꯗꯨꯅ ꯆꯠꯈꯤ꯫" ꯉꯥ ꯑꯃꯅ ꯑꯁꯨꯝꯅ ꯍꯪꯂꯛꯏ, "ꯑꯗꯨꯒꯤ ꯃꯈꯥꯗꯤ ꯀꯃꯥꯏꯅ ꯉꯥ ꯑꯣꯜꯂꯛꯏꯅꯣ?" ꯃꯍꯥꯔꯥꯅꯤ ꯑꯗꯨꯅ ꯑꯃꯨꯛ ꯃꯈꯥ ꯇꯥꯔꯛꯂꯝꯃꯤ, "ꯃꯊꯪꯒꯤ ꯅꯨꯃꯤꯠꯇꯅꯦ, ꯑꯩꯅ ꯀꯣꯅꯨꯡꯒꯤ ꯂꯩꯀꯣꯜꯗ ꯏꯇꯣꯝꯇ ꯂꯩꯕ ꯇꯥꯟꯖꯥꯗ ꯍꯤꯡꯆꯥꯕꯗꯣ ꯂꯥꯛꯏ꯫ ꯑꯗꯨꯒ ꯑꯩꯕꯨ ꯐꯥꯗꯨꯅ ꯏꯁꯤꯡ ꯏꯌꯥꯏ ꯑꯃꯗ ꯄꯨꯔꯛꯏ꯫ ꯑꯗꯨꯒ ꯃꯥꯅ ꯑꯩꯒꯤ ꯀꯣꯛꯇ ꯎꯞꯂꯤꯕ ꯂꯨꯍꯨꯞꯇꯣ ꯃꯨꯜꯂꯒ ꯑꯁꯨꯝꯅ ꯍꯥꯏꯔꯛꯏ, 'ꯅꯪꯒꯤ ꯂꯨꯍꯨꯞꯁꯦ ꯑꯩꯒꯤ ꯏꯆꯟꯅꯨꯄꯤꯒꯤ ꯁꯣꯏꯗꯅ ꯑꯣꯏꯍꯟꯒꯅꯤ꯫ ꯑꯗꯨꯒ ꯅꯪ ꯄꯨꯟꯁꯤ ꯆꯨꯞꯄ ꯂꯥꯛꯄ ꯉꯝꯗꯅꯕ ꯑꯩꯅ ꯅꯪꯕꯨ ꯉꯥ ꯁꯣꯏꯗꯅ ꯑꯣꯜꯍꯟꯒꯅꯤ꯫ ꯀꯔꯤꯒꯨꯝꯕ ꯅꯪꯅ ꯂꯨꯍꯨꯞ ꯑꯁꯦ ꯐꯪꯂꯕ ꯀꯥꯟꯗ ꯅꯪ ꯃꯤ ꯑꯃꯨꯛ ꯑꯣꯟꯒꯅꯤ꯫ ꯑꯗꯨꯕꯨ ꯍꯟꯗꯛ ꯃꯄꯣꯛꯁꯤꯃꯒꯤꯗꯤ ꯑꯣꯏꯊꯣꯛꯂꯔꯣꯏ ꯈꯪꯉꯨ꯫'" ꯁꯅꯥꯊꯣꯏꯅ ꯑꯃꯨꯛ ꯌꯥꯝꯅ ꯈꯪꯅꯤꯡꯅ ꯋꯥꯔꯤ ꯃꯔꯛ ꯊꯠꯅ ꯍꯪꯂꯛꯏ, "ꯑꯗꯨꯒꯤ ꯃꯈꯥꯗꯤ?" ꯃꯍꯥꯔꯥꯅꯤ ꯑꯗꯨꯅ ꯑꯃꯨꯛ ꯋꯥꯔꯤ ꯃꯈꯥ ꯇꯥꯔꯛꯏ, "ꯑꯗꯨꯗꯒꯤ ꯍꯤꯡꯆꯥꯕ ꯑꯗꯨꯅꯅꯦ ꯑꯩꯕꯨ ꯉꯥ ꯑꯣꯜꯍꯟꯕ ꯍꯧꯔꯛꯏ꯫ ꯇꯥꯟꯖꯥꯗꯨꯗ ꯀ꯭ꯋꯥꯛ ꯑꯃ ꯄꯥꯏꯔꯛꯇꯨꯅ ꯍꯤꯡꯆꯥꯕ ꯑꯗꯨꯅ ꯃꯥꯒꯤ ꯃꯆꯟ ꯍꯤꯡꯆꯥꯕꯤꯗꯣ ꯅꯤꯡꯊꯧꯗꯨ ꯂꯨꯍꯣꯡꯂꯦ ꯈꯟꯕꯗꯒꯤ ꯃꯁꯥ ꯃꯇꯣꯝꯇ ꯁꯤꯖꯔꯦ ꯍꯥꯏꯔꯛꯏ꯫ ꯑꯗꯨꯗꯒꯤꯗꯤ ꯑꯩꯕꯨ ꯍꯨꯟꯗꯣꯛꯂꯝꯂꯒ ꯑꯗꯨꯝ ꯆꯠꯈ꯭ꯔꯦ꯫ ꯅꯨꯃꯤꯠꯇꯨꯗꯒꯤꯅꯤ ꯑꯩꯅ ꯉꯥ ꯇꯪꯈꯥꯏ, ꯃꯤ ꯇꯪꯈꯥꯏ ꯑꯣꯏꯅ ꯂꯩꯔꯛꯂꯤꯕꯁꯦ꯫ ꯑꯗꯨꯒ ꯅꯨꯃꯤꯠ ꯑꯗꯨꯗ ꯑꯩꯅ ꯌꯥꯝꯅ ꯅꯨꯡꯉꯥꯏꯇꯅ ꯂꯩꯔꯤꯉꯩ, ꯂꯥꯏ ꯑꯣꯏꯔꯕ ꯉꯥ ꯑꯃꯅ ꯑꯁꯨꯝꯅ ꯍꯥꯏꯔꯝꯃꯤ, "ꯅꯪꯅꯦ, ꯀꯩꯝꯇ ꯈꯟꯒꯅꯨ꯫ ꯅꯪꯒꯨꯝꯕ ꯇꯥꯏꯕꯪ ꯃꯤꯗꯒꯤ ꯉꯥ ꯑꯣꯟꯗꯨꯅ ꯂꯩꯕ ꯃꯌꯥꯝ ꯂꯩꯔꯤꯕꯅꯤ ꯇꯨꯔꯦꯜ ꯑꯁꯤꯗ꯫ ꯅꯪꯅꯅꯦ, ꯃꯣꯏ ꯃꯌꯥꯝ ꯑꯗꯨꯒꯤ ꯉꯥ ꯃꯍꯥꯔꯥꯅꯤ ꯑꯣꯏꯗꯨꯅ ꯂꯩꯌꯨ꯫ ꯃꯣꯏꯒꯤ ꯂꯩꯕꯥꯛ ꯅꯪꯒꯤ ꯈꯨꯠꯇ ꯂꯩꯔꯕꯅꯤ꯫ ꯅꯣꯡꯃ ꯉꯥ ꯑꯃ ꯅꯪꯒꯤ ꯅꯅꯥꯛꯇ ꯁꯣꯏꯗꯅ ꯂꯥꯛꯀꯅꯤ꯫ ꯅꯪꯒ ꯑꯍꯥꯟꯕ ꯊꯦꯡꯅꯕꯗ ꯃꯍꯥꯛ ꯍꯛꯊꯤ ꯁꯣꯏꯗꯅ ꯈꯜꯂꯛꯀꯅꯤ꯫ ꯃꯗꯨꯗ ꯁꯤꯒꯤ ꯃꯤꯇ꯭ꯔꯪꯒꯤ ꯏꯁꯤꯡ ꯑꯁꯦ ꯄꯤꯊꯛꯎ꯫ ꯑꯗꯨꯒ ꯅꯪꯒꯤ ꯂꯨꯍꯨꯞꯇꯣ ꯂꯧꯕ ꯊꯥꯎ꯫ ꯑꯗꯨꯒ ꯅꯣꯏ ꯂꯣꯏꯅ ꯇꯥꯏꯕꯪ ꯃꯤ ꯑꯣꯟꯗꯨꯅ ꯀꯪꯐꯥꯜꯗ ꯍꯟꯈꯣꯀꯣ꯫" ꯋꯥꯔꯤꯗꯨ ꯂꯤꯕ ꯂꯣꯏꯔꯛꯄꯗ ꯃꯍꯥꯔꯥꯅꯤꯅ ꯑꯁꯨꯝꯅ ꯍꯥꯏꯔꯛꯏ, "ꯃꯁꯤꯅꯤ ꯑꯩꯒꯤ ꯋꯥꯔꯤ꯫ ꯂꯥꯏ ꯑꯣꯏꯔꯕ ꯉꯥ ꯑꯗꯨꯅ ꯃꯤꯇ꯭ꯔꯪꯒꯤ ꯏꯁꯤꯡ ꯑꯁꯦ ꯑꯩꯉꯣꯟꯗ ꯄꯤꯔꯝꯂꯒ ꯆꯠꯈ꯭ꯔꯦ꯫ ꯑꯩꯒꯤ ꯂꯨꯍꯨꯞꯇꯣ ꯐꯪꯂꯛꯄ ꯀꯥꯟꯗ ꯑꯩꯈꯣꯏ ꯃꯤ ꯑꯣꯟꯗꯨꯅ ꯌꯨꯝꯗ ꯍꯟꯕ ꯌꯥꯒꯗꯧꯔꯤꯕꯅꯤ꯫" ꯁꯅꯥꯊꯣꯏ ꯋꯥꯔꯤꯗꯨ ꯇꯥꯔꯕ ꯇꯨꯡꯗ ꯀꯔꯤꯁꯨ ꯈꯟꯊꯕ ꯇꯧꯗꯅ ꯍꯥꯏꯔꯛꯏ, "ꯑꯗꯨꯗꯤ ꯂꯨꯍꯨꯞꯇꯣ ꯑꯩ ꯂꯧꯔꯒꯦ꯫ ꯀꯗꯥꯏꯗꯒꯤ ꯂꯧꯗꯣꯏꯅꯣ?" "ꯃꯗꯣ ꯅꯪꯅ ꯉꯝꯒꯗꯕ ꯅꯠꯇꯤꯌꯦ꯫" "ꯑꯩ ꯉꯝꯅꯤꯌꯦ, ꯑꯩ ꯂꯧꯔꯨꯒꯦ꯫ ꯑꯩ ꯄꯨꯟꯁꯤ ꯆꯨꯞꯄ ꯉꯥ ꯑꯣꯟꯗꯨꯅ ꯂꯩꯅꯤꯡꯗꯤꯌꯦ, ꯑꯩ ꯌꯨꯝꯗ ꯆꯠꯅꯤꯡꯉꯦ꯫" ꯇꯟꯖꯥ ꯑꯗꯨꯗ ꯁꯅꯥꯊꯣꯏ ꯃꯆꯤꯟ ꯃꯌꯥꯗ ꯍꯥꯀꯠꯆꯔꯛꯇꯨꯅ ꯍꯛꯊꯤ ꯈꯜꯂꯝꯃꯤ꯫ ꯃꯗꯨ ꯎꯕꯗ ꯃꯍꯥꯔꯥꯅꯤ ꯑꯗꯨꯅ ꯑꯁꯨꯝꯅ ꯍꯥꯏꯔꯛꯏ, "ꯑꯦ, ꯁꯅꯥꯊꯣꯏ, ꯅꯪꯅꯤ꯫ ꯂꯥꯏ ꯑꯣꯏꯔꯕ ꯉꯥ ꯑꯗꯨꯅ ꯍꯥꯏꯔꯝꯕꯗꯨ ꯅꯪꯅꯤ꯫" ꯉꯥ ꯑꯃꯅ ꯑꯃꯨꯛ ꯁꯅꯥꯊꯣꯏꯗ ꯑꯣꯟꯁꯤꯟꯗꯨꯅ, "ꯃꯥꯅꯤ, ꯅꯪꯅꯤ꯫" ꯑꯁꯨꯝꯅ ꯃꯈꯣꯏ ꯄꯨꯝꯅꯃꯛ ꯑꯁꯥ ꯑꯃ ꯎꯔꯛꯂꯝꯃꯤ꯫ ꯈꯨꯗꯛ ꯑꯗꯨꯗ ꯃꯍꯥꯔꯥꯅꯤ ꯑꯗꯨꯅ ꯃꯤꯇ꯭ꯔꯪꯒꯤ ꯏꯁꯤꯡ ꯑꯗꯨ ꯄꯨꯊꯣꯔꯛꯂꯝꯃꯤ꯫ ꯃꯍꯥꯔꯥꯅꯤꯅ ꯁꯅꯥꯊꯣꯏꯗ ꯑꯁꯨꯝꯅ ꯍꯥꯏꯔꯛꯏ, "ꯁꯅꯥꯊꯣꯏ, ꯁꯦ, ꯃꯤꯇ꯭ꯔꯪꯒꯤ ꯏꯁꯤꯡꯁꯦ ꯅꯪ ꯊꯛꯆꯤꯜꯂꯨ꯫ ꯃꯁꯤꯅꯅꯦ, ꯅꯪꯅ ꯑꯣꯟꯅꯤꯡꯕ ꯁꯥꯏꯑꯣꯟ ꯃꯔꯤꯔꯛ ꯑꯣꯟꯕ ꯌꯥꯗꯣꯏꯅꯤ꯫ ꯑꯗꯨꯒ ꯅꯪ ꯑꯩꯒꯤ ꯂꯨꯍꯨꯞꯇꯣ ꯂꯧꯔꯨꯔꯣ꯫" ꯁꯅꯥꯊꯣꯏ ꯉꯥꯏꯍꯥꯛ ꯈꯟꯖꯥꯟꯅꯗꯨꯅ ꯂꯩ꯫ ꯃꯗꯨ ꯎꯕꯗ ꯃꯍꯥꯔꯥꯅꯤꯗꯨꯅ ꯑꯃꯨꯛ ꯍꯥꯏꯔꯛꯏ, "ꯁꯅꯥꯊꯣꯏ, ꯅꯪ ꯁꯤꯒꯤ ꯃꯤꯇ꯭ꯔꯪꯒꯤ ꯏꯁꯤꯡꯁꯦ ꯊꯛꯄꯗ ꯀꯩꯁꯨ ꯇꯧꯔꯣꯏ꯫ ꯑꯩꯅ ꯍꯥꯏꯔꯤꯁꯦ ꯑꯩꯈꯣꯏ ꯄꯨꯝꯅꯃꯛꯀꯤ ꯐꯅꯅꯕꯅꯤ꯫ ꯑꯩ ꯅꯪꯒꯤ ꯐꯠꯇꯅꯕ ꯀꯩꯁꯨ ꯇꯧꯔꯣꯏꯌꯦ꯫" ꯁꯅꯥꯊꯣꯏ ꯉꯥꯏꯍꯥꯛ ꯉꯥ ꯃꯌꯥꯝ ꯑꯗꯨꯗ ꯌꯦꯡꯉꯤ꯫ ꯑꯅꯧꯕ ꯑꯁꯥ ꯑꯃ ꯎꯔꯝꯕ ꯃꯥꯏꯊꯣꯡꯁꯤꯡ ꯑꯗꯣ ꯃꯛꯁꯤꯟꯅꯕ ꯎꯔꯝꯃꯤ꯫ ꯁꯅꯥꯊꯣꯏꯅ ꯃꯍꯥꯔꯥꯅꯤꯗꯨꯗ ꯑꯣꯟꯁꯤꯟꯗꯨꯅ ꯍꯥꯏꯔꯛꯏ, "ꯄꯤꯔꯛꯑꯣ, ꯑꯩ ꯊꯛꯑꯒꯦ꯫ ꯑꯗꯨꯒ ꯂꯨꯍꯨꯞꯇꯣ ꯑꯩ ꯁꯣꯏꯗꯅ ꯂꯧꯔꯨꯒꯦ꯫" ꯑꯁꯤ ꯍꯥꯏꯔꯗꯨꯅ ꯁꯅꯥꯊꯣꯏꯅ ꯃꯤꯇ꯭ꯔꯪꯒꯤ ꯏꯁꯤꯡ ꯑꯗꯨ ꯊꯛꯆꯤꯜꯂꯝꯃꯤ꯫ ꯉꯥ ꯃꯌꯥꯝ ꯑꯗꯨꯁꯨ ꯍꯔꯥꯎꯔꯝꯃꯤ ꯑꯁꯥ ꯑꯃ ꯎꯗꯨꯅ꯫ ꯃꯍꯥꯔꯥꯅꯤꯅ ꯁꯅꯥꯊꯣꯏꯗ ꯑꯁꯨꯝꯅ ꯍꯥꯏꯔꯛꯏ, "ꯍꯣꯔꯦꯟꯅꯦ, ꯅꯪꯅ ꯀꯪꯐꯥꯜ ꯌꯧꯔꯛꯄꯗ ꯅꯪꯅ ꯑꯣꯟꯅꯤꯡꯕ ꯁꯥꯏꯑꯣꯟꯗꯣ ꯀꯣꯛꯇ ꯅꯣꯝꯂꯒ ꯃꯃꯤꯡꯗꯣ ꯍꯥꯏꯔꯒ ꯑꯣꯜꯂꯨꯀꯣ꯫ ꯁꯥꯏꯑꯣꯟ ꯃꯔꯤꯔꯛ ꯑꯣꯟꯕ ꯌꯥꯕꯅꯤ꯫" "ꯍꯣꯏ, ꯑꯗꯨꯗꯤ ꯑꯩ ꯆꯠꯂꯒꯦ꯫ ꯑꯗꯣ ꯍꯤꯡꯆꯥꯕꯗꯨꯒꯤ ꯂꯩꯐꯝꯗꯤ ꯀꯗꯥꯏꯗ ꯂꯩꯕꯒꯦ?" "ꯇꯨꯔꯦꯜ ꯑꯁꯤꯒꯤꯅꯦ ꯈꯥ ꯄꯥꯡꯅ ꯁꯨꯝ ꯆꯠꯂꯨ꯫ ꯑꯗꯨꯒꯅꯦ ꯈ꯭ꯋꯥꯏꯗꯒꯤ ꯋꯥꯡꯕ ꯆꯤꯡ ꯑꯃ ꯎꯒꯅꯤ꯫ ꯑꯗꯨꯒꯤ ꯃꯇꯣꯟꯗ ꯍꯤꯡꯆꯥꯕꯗꯨꯒꯤ ꯌꯨꯝ ꯂꯩꯕꯅꯤ꯫" "ꯑꯩ ꯆꯠꯂꯨꯈꯤꯒꯦ ꯑꯗꯨꯗꯤ꯫ ꯑꯗꯣ ꯅꯪ ꯈꯨꯗꯣꯡꯊꯤꯕ ꯊꯣꯛꯇꯅꯕ ꯆꯦꯛꯁꯤꯜꯂꯨꯀꯣ꯫" "ꯍꯣꯏ꯫" ꯑꯁꯨꯝꯅ ꯁꯅꯥꯊꯣꯏ ꯂꯨꯍꯨꯞ ꯑꯗꯨ ꯂꯧꯕ ꯊꯣꯛꯈꯤꯔꯝꯃꯤ꯫ ꯈꯔ ꯂꯥꯞꯅ ꯈꯥ ꯄꯥꯡꯅ ꯁꯨꯝ ꯂꯥꯛꯂꯕꯗ ꯑꯋꯥꯡꯕ ꯆꯤꯡ ꯑꯃ ꯎꯔꯝꯃꯤ꯫ ꯃꯗꯨ ꯎꯕꯗ ꯁꯅꯥꯊꯣꯏ ꯃꯀꯣꯛ ꯑꯗꯨ ꯅꯣꯝꯗꯨꯅ ꯁꯖꯤ ꯍꯥꯏꯔꯒ ꯁꯖꯤ ꯑꯣꯟꯗꯨꯅ ꯀꯪꯐꯥꯜꯗ ꯀꯥꯔꯛꯂꯝꯃꯤ꯫ ꯑꯁꯨꯝꯅ ꯁꯅꯥꯊꯣꯏ ꯁꯖꯤ ꯑꯣꯟꯗꯨꯅ ꯁꯨꯝ ꯂꯥꯛꯂꯝꯃꯤ꯫ ꯈꯔ ꯂꯥꯞꯅ ꯁꯨꯝ ꯂꯥꯛꯄꯅ ꯎꯃꯪ ꯑꯃ ꯐꯥꯎꯗꯨꯅ ꯂꯥꯛꯂꯝꯃꯤ꯫ ꯎꯃꯪ ꯑꯗꯨꯗ ꯃꯍꯥꯛ ꯑꯁꯨꯝ ꯂꯥꯛꯄꯅ ꯕꯥꯁꯤ ꯈꯣꯡꯕꯒꯤ ꯃꯈꯣꯜ ꯑꯃ ꯇꯥꯔꯛꯂꯝꯃꯤ꯫ ꯃꯥꯅ ꯕꯥꯁꯤ ꯈꯣꯡꯂꯤꯕꯗꯨ ꯀꯗꯥꯏꯗꯅꯣ ꯍꯥꯏꯗꯨꯅ ꯊꯤꯔꯝꯃꯤ꯫ ꯃꯍꯥꯛꯅ ꯑꯁꯨꯝ ꯊꯤꯔꯛꯄꯗ ꯃꯍꯥꯔꯥꯅꯤ ꯑꯗꯨꯒꯤ ꯃꯆꯥ ꯄꯨꯔꯦꯝꯕ ꯑꯗꯨ ꯎꯈꯥ ꯑꯃꯗ ꯐꯝꯗꯨꯅ ꯕꯥꯁꯤ ꯈꯣꯡꯗꯨꯅ ꯂꯩꯕꯗꯨ ꯎꯔꯝꯃꯤ꯫ ꯁꯅꯥꯊꯣꯏꯅ ꯉꯥꯏꯍꯥꯛ ꯂꯦꯞꯇꯨꯅ ꯆꯪꯁꯤꯟꯗꯨꯅ ꯌꯦꯡꯉꯤ꯫ ꯄꯨꯔꯦꯝꯕꯁꯨ ꯁꯖꯤ ꯑꯗꯨꯒꯤ ꯃꯇꯧ ꯑꯗꯨꯗ ꯕꯥꯁꯤ ꯈꯣꯡꯕꯗꯨ ꯇꯣꯛꯇꯨꯅ ꯌꯦꯡꯂꯝꯃꯤ꯫ ꯄꯨꯔꯦꯝꯕꯅ ꯑꯁꯨꯝꯅ ꯈꯜꯂꯝꯃꯤ, "ꯃꯁꯤꯒꯤ ꯁꯖꯤ ꯑꯁꯤꯗꯤ ꯑꯣꯟꯊꯣꯛꯅ ꯐꯖꯈ꯭ꯔꯦꯗ꯫ ꯃꯥꯒꯤ ꯃꯃꯤꯠ ꯑꯁꯤ ꯏꯆꯝ ꯆꯝꯕ ꯁꯖꯤꯗꯤ ꯃꯥꯟꯗꯦ꯫ ꯃꯁꯤꯕꯨ ꯂꯥꯏꯔꯦꯝꯕꯤꯔꯥ? ꯅꯠꯇ꯭ꯔꯒ ꯇꯥꯏꯕꯪ ꯃꯤꯅ ꯃꯥꯌꯥ ꯇꯧꯗꯨꯅ ꯑꯣꯟꯕ ꯁꯖꯤꯔꯥ? ꯑꯃꯗꯤ ꯁꯣꯏꯗꯅ ꯑꯣꯏꯔꯝꯒꯅꯤꯁꯦ꯫" ꯁꯅꯥꯊꯣꯏ ꯉꯥꯏꯍꯥꯛ ꯂꯦꯞꯇꯨꯅ ꯌꯦꯡꯂꯕ ꯃꯇꯨꯡꯗ ꯄꯨꯔꯦꯝꯕꯒꯤ ꯃꯄꯥꯗꯨ ꯂꯥꯟꯊꯣꯛꯇꯨꯅ ꯂꯥꯛꯂꯦ꯫ ꯑꯁꯨꯝ ꯂꯥꯛꯄꯅ ꯍꯤꯡꯆꯥꯕꯒꯤ ꯃꯌꯨꯝ ꯂꯩꯕ ꯑꯋꯥꯡꯕ ꯆꯤꯡ ꯑꯗꯨꯒꯤ ꯃꯈꯣꯡ ꯌꯧꯔꯝꯃꯤ꯫ ꯃꯍꯥꯛ ꯋꯥꯕꯅ ꯁꯣꯔ ꯑꯃꯨꯛꯇꯪ ꯁꯥꯡꯅ ꯍꯣꯟꯗꯣꯛꯏ꯫ ꯁꯅꯥꯊꯣꯏ ꯑꯁꯨꯝꯅ ꯈꯜꯂꯝꯃꯤ, "ꯋꯥꯕꯅꯁꯨ ꯂꯣꯏꯔꯦ꯫ ꯑꯩꯗꯤ ꯁꯤꯒꯤ ꯆꯤꯡꯁꯦ ꯀꯃꯥꯏꯅ ꯀꯥꯅꯤ ꯇꯧꯔꯤꯁꯤꯗꯤ? ꯑꯣ, ꯑꯩ ꯌꯣꯡ ꯍꯦꯛꯇ ꯑꯣꯜꯂꯒꯦ꯫ ꯑꯗꯨꯒ ꯎꯁꯥꯁꯤꯡ ꯑꯁꯤꯗ ꯌꯥꯟ ꯌꯥꯟꯗꯨꯅ ꯍꯦꯛꯇ ꯀꯥꯔꯒꯦ꯫" ꯑꯁꯨꯝꯅ ꯁꯅꯥꯊꯣꯏꯅ ꯃꯀꯣꯛ ꯑꯗꯨ ꯅꯣꯝꯗꯨꯅ ꯌꯣꯡ ꯍꯥꯏꯗꯨꯅ ꯌꯣꯡ ꯑꯣꯜꯂꯝꯃꯤ꯫ ꯑꯗꯨꯒ ꯎꯁꯥ ꯑꯃꯗꯒꯤ ꯎꯁꯥ ꯑꯃꯗ ꯌꯥꯟ ꯌꯥꯟꯗꯨꯅ ꯍꯤꯡꯆꯥꯕꯒꯤ ꯃꯌꯨꯝ ꯇꯝꯅ ꯂꯥꯛꯂꯝꯃꯤ꯫ ꯍꯤꯡꯆꯥꯕ ꯃꯥꯒꯤ ꯀꯥꯗ ꯇꯨꯝꯗꯨꯅ ꯂꯩꯔꯝꯃꯤ꯫ ꯁꯅꯥꯊꯣꯏꯅ ꯑꯁꯨꯝꯅ ꯈꯜꯂꯤ, ꯍꯤꯡꯆꯥꯕꯁꯦ ꯌꯣꯡ ꯑꯃꯗꯗꯤ ꯂꯨꯞꯁꯨ ꯁꯤꯟꯅꯔꯛꯂꯣꯏ꯫ ꯑꯗꯨꯅ ꯑꯩ ꯍꯧꯖꯤꯛ ꯇꯦꯅꯋꯥ ꯑꯣꯏꯅ ꯑꯣꯜꯂꯒꯦ꯫" ꯃꯁꯤ ꯈꯜꯂꯗꯨꯅ ꯁꯅꯥꯊꯣꯏꯅ ꯃꯀꯣꯛ ꯑꯗꯨ ꯅꯣꯝꯗꯨꯅ ꯑꯃꯨꯛ ꯇꯦꯅꯋꯥ ꯍꯥꯏꯔꯒ ꯇꯦꯅꯋꯥ ꯑꯣꯟꯗꯨꯅ ꯍꯤꯡꯆꯥꯕ ꯑꯗꯨꯒꯤ ꯃꯅꯥꯛꯇ ꯄꯥꯏꯁꯤꯜꯂꯛꯂꯝꯃꯤ꯫ ꯍꯤꯡꯆꯥꯕ ꯑꯗꯨ ꯇꯦꯅꯋꯥ ꯑꯗꯨꯒꯤ ꯃꯁꯥ ꯈꯞꯄꯒꯤ ꯃꯈꯣꯜ ꯑꯗꯨ ꯇꯥꯕꯗ ꯐꯨꯛ ꯍꯧꯒꯠꯇꯨꯅ ꯐꯝꯃꯤ꯫ ꯑꯗꯨꯒ ꯇꯦꯅꯋꯥ ꯑꯗꯨꯗ ꯑꯣꯟꯁꯤꯟꯗꯨꯅ ꯑꯁꯨꯝꯅ ꯍꯪꯂꯝꯃꯤ, "ꯅꯪꯕꯨ ꯀꯅꯥꯅꯣ? ꯁꯤꯗ ꯀꯩꯗꯧꯕ ꯂꯥꯛꯂꯤꯕꯅꯣ?" "ꯑꯩ ꯃꯐꯝ ꯑꯁꯤꯗ ꯅꯪꯅ ꯉꯥ ꯑꯣꯜꯍꯟꯗꯨꯅ ꯊꯅꯝꯕ ꯃꯍꯥꯔꯥꯅꯤ ꯑꯗꯨꯒꯤ ꯂꯨꯍꯨꯞꯇꯣ ꯂꯧꯕ ꯂꯥꯛꯂꯤꯕꯅꯤ꯫ ꯍꯧꯖꯤꯛꯇꯤ ꯅꯪꯒꯤ ꯅꯆꯠꯁꯨ ꯂꯩꯈꯤꯗ꯭ꯔꯦ꯫ ꯂꯨꯍꯨꯞꯇꯨꯒꯤ ꯆꯟꯅꯐꯝ ꯂꯩꯔꯔꯣꯏ꯫ ꯂꯨꯍꯨꯞꯇꯣ ꯑꯩ ꯄꯨꯈ꯭ꯔꯒꯦ꯫" ꯍꯤꯡꯆꯥꯕ ꯑꯗꯨꯗꯤ ꯃꯥꯅ ꯃꯍꯥꯔꯥꯅꯤ ꯑꯗꯨꯕꯨ ꯉꯥ ꯑꯣꯜꯍꯟꯗꯨꯅ ꯊꯅꯝꯃꯤ ꯍꯥꯏꯕ ꯐꯥꯎꯕ ꯀꯥꯎꯊꯣꯛꯂꯝꯂꯦ꯫ ꯑꯗꯨꯒ ꯑꯁꯨꯝꯅ ꯅꯨꯡꯉꯥꯏꯇꯅ ꯍꯥꯏꯔꯛꯂꯝꯃꯤ, "ꯀꯔꯤ? ꯂꯨꯍꯨꯞ ꯍꯥꯏꯕ? ꯑꯣ, ꯑꯩꯅ ꯉꯥ ꯑꯣꯜꯍꯜꯂꯝꯕ ꯃꯍꯥꯔꯥꯅꯤꯗꯨ ꯀꯥꯎꯊꯣꯛꯂꯨꯔꯦꯗꯅ꯫ ꯑꯗꯣ ꯐꯔꯦ, ꯂꯨꯍꯨꯞꯇꯣ ꯑꯩ ꯄꯨꯈ꯭ꯔꯒꯦ꯫ ꯑꯗꯨꯒ ꯃꯍꯥꯔꯥꯅꯤꯗ ꯄꯤꯔꯨꯔꯒꯦ꯫ ꯑꯩ ꯃꯐꯝ ꯑꯁꯤꯗ ꯑꯃꯨꯛ ꯍꯟꯅꯁꯨ ꯂꯥꯛꯂꯔꯣꯏ꯫ ꯑꯩꯉꯣꯟꯗ ꯂꯨꯍꯨꯞꯇꯣ ꯄꯤꯔꯣ꯫ ꯃꯍꯥꯔꯥꯅꯤꯗꯣ ꯑꯁꯨꯛ ꯀꯨꯏꯕꯁꯦ ꯀꯌꯥꯝ ꯋꯥꯅ ꯍꯤꯡꯂꯝꯒꯅꯤ?" ꯑꯁꯨꯝꯅ ꯍꯤꯡꯆꯥꯕ ꯑꯗꯨꯅ ꯂꯨꯍꯨꯞꯇꯨ ꯂꯧꯊꯣꯛꯂꯨꯔꯒ ꯁꯅꯥꯊꯣꯏꯗ ꯄꯤꯔꯝꯃꯤ, ꯑꯗꯨꯒ ꯑꯁꯨꯝꯅ ꯍꯥꯏꯔꯛꯏ, "ꯁꯦ, ꯂꯨꯍꯨꯞꯁꯦ ꯄꯨꯔꯣ꯫ ꯑꯗꯨꯒ ꯃꯍꯥꯔꯥꯅꯤꯗ ꯑꯩꯕꯨ ꯉꯥꯛꯄꯤꯌꯨ ꯍꯥꯏꯔꯛꯑꯦ ꯍꯥꯏꯗꯨꯅ ꯈꯔ ꯇꯝꯕꯤꯌꯨ꯫" "ꯍꯣꯏ, ꯑꯩ ꯇꯝꯒꯦ꯫" ꯃꯁꯤ ꯍꯥꯏꯔꯗꯨꯅ ꯁꯅꯥꯊꯣꯏ ꯂꯨꯍꯨꯞ ꯑꯗꯨ ꯃꯌꯥꯗ ꯆꯤꯛꯇꯨꯅ ꯄꯨꯔꯒ ꯂꯥꯛꯂꯝꯃꯤ꯫ ꯑꯁꯨꯝ ꯄꯥꯏꯗꯨꯅ ꯂꯥꯛꯄꯅ ꯇꯨꯔꯦꯜ ꯃꯄꯥꯜ ꯑꯗꯨ ꯌꯧꯔꯛꯂꯦ꯫ ꯑꯔꯣꯏꯕ ꯑꯣꯏꯅ ꯁꯅꯥꯊꯣꯏꯅ ꯃꯀꯣꯛ ꯑꯗꯨ ꯅꯣꯝꯂꯒ ꯉꯥ ꯍꯥꯏꯗꯨꯅ ꯉꯥ ꯑꯣꯜꯂꯝꯃꯤ꯫ ꯉꯥ ꯑꯗꯨ ꯇꯨꯔꯦꯜ ꯑꯗꯨꯗ ꯆꯣꯡꯊꯗꯨꯅ ꯑꯃꯨꯛ ꯂꯥꯛꯂꯝꯃꯤ꯫ ꯁꯣꯝꯗꯅ ꯉꯥ ꯃꯍꯥꯔꯥꯅꯤ ꯑꯃꯗꯤ ꯑꯇꯩ ꯉꯥ ꯃꯌꯥꯝ ꯑꯗꯨ ꯁꯅꯥꯊꯣꯏꯕꯨ ꯍꯜꯂꯛꯄ ꯋꯥꯅ ꯉꯥꯏꯔꯝꯃꯤ꯫ ꯁꯅꯥꯊꯣꯏ ꯆꯠꯈꯤꯕ ꯀꯨꯏꯕꯅ ꯃꯈꯣꯏꯒꯤ ꯑꯁꯥ ꯀꯥꯏꯔꯗ꯭ꯔꯥ ꯍꯜꯂꯛꯂꯔꯣꯏꯗ꯭ꯔꯥ ꯍꯥꯏꯗꯨꯅ ꯈꯟꯅꯗꯨꯅ ꯊꯋꯥꯏ ꯋꯥꯅ ꯂꯩꯔꯝꯃꯤ꯫ ꯇꯥꯟꯖꯥ ꯑꯗꯨꯗ ꯁꯅꯥꯊꯣꯏ ꯃꯈꯣꯏꯒꯤ ꯃꯅꯥꯛ ꯇꯝꯅ ꯂꯥꯛꯂꯤꯕ ꯑꯗꯨ ꯉꯥ ꯑꯃꯅ ꯎꯔꯛꯂꯝꯃꯤ꯫ ꯉꯥ ꯑꯗꯨ ꯍꯔꯥꯎꯅ ꯑꯁꯨꯝꯅ ꯍꯥꯏꯔꯛꯏ, "ꯑꯦ, ꯁꯅꯥꯊꯣꯏꯅꯦ! ꯁꯅꯥꯊꯣꯏ ꯂꯥꯛꯑꯦ, ꯌꯦꯡꯉꯨ ꯃꯌꯥꯝ!" ꯉꯥꯁꯤꯡ ꯑꯗꯨ ꯄꯨꯂꯞ ꯁꯅꯥꯊꯣꯏꯗ ꯌꯦꯡꯉꯤ꯫ ꯃꯈꯣꯏ ꯌꯥꯝꯅ ꯍꯔꯥꯎꯔꯝꯃꯤ꯫ ꯁꯅꯥꯊꯣꯏ ꯈꯨꯗꯛ ꯑꯗꯨꯗ ꯃꯍꯥꯔꯥꯅꯤꯒꯤ ꯃꯅꯥꯛꯇ ꯆꯪꯁꯤꯟꯗꯨꯅ ꯂꯨꯍꯨꯞ ꯑꯗꯨ ꯄꯤꯔꯝꯃꯤ꯫ ꯃꯍꯥꯔꯥꯅꯤꯅ ꯁꯅꯥꯊꯣꯏꯒꯤ ꯃꯆꯤꯟꯗꯒꯤ ꯂꯨꯍꯨꯞꯇꯨ ꯂꯧꯔꯒ ꯃꯀꯣꯛꯇ ꯎꯞꯁꯤꯜꯂꯝꯃꯤ, ꯑꯗꯨꯒ ꯈꯨꯗꯛ ꯑꯗꯨꯗ ꯃꯈꯣꯏ ꯂꯣꯏꯅ ꯑꯃꯨꯛ ꯍꯥꯟꯅꯒꯤ ꯃꯤ ꯑꯣꯜꯂꯛꯂꯝꯃꯤ꯫ ꯃꯍꯥꯔꯥꯅꯤꯅ ꯁꯅꯥꯊꯣꯏꯗ ꯑꯣꯟꯁꯤꯜꯂꯒ ꯍꯥꯏꯔꯛꯏ, "ꯁꯅꯥꯊꯣꯏ, ꯅꯪꯒꯤ ꯇꯧꯕꯤꯃꯜꯁꯦ ꯑꯩꯈꯣꯏ ꯀꯩꯗꯧꯅꯨꯡꯗ ꯀꯥꯎꯔꯔꯣꯏ꯫ ꯉꯁꯤꯗꯤ ꯅꯪꯒꯤ ꯃꯇꯦꯡꯗꯒꯤ ꯑꯩꯈꯣꯏ ꯂꯣꯏꯅ ꯍꯥꯟꯅꯒꯤ ꯄꯨꯟꯁꯤꯗ ꯍꯟꯖꯤꯟꯗꯨꯅ ꯌꯨꯝꯗ ꯑꯃꯨꯛ ꯆꯠꯄ ꯐꯪꯒꯗꯧꯔꯦ꯫ ꯁꯅꯥꯊꯣꯏ, ꯅꯪꯁꯨꯅꯦ ꯃꯇꯨꯡꯗꯒꯤꯗꯤ ꯁꯥ ꯉꯥꯗ ꯀꯔꯦꯝꯅꯕ, ꯊꯋꯥ ꯁꯥꯗꯕ ꯇꯧꯔꯅꯨꯀꯣ꯫" "ꯍꯣꯏ, ꯃꯇꯨꯡꯗꯗꯤ ꯑꯩ ꯁꯨꯡꯇꯧ ꯇꯧꯔꯔꯣꯏ꯫" ꯑꯁꯨꯝꯅ ꯃꯈꯣꯏ ꯑꯁꯥ ꯎꯔꯨꯗ꯭ꯔꯕꯒꯤ ꯇꯨꯡꯗ ꯍꯔꯥꯎꯅ ꯃꯌꯨꯝꯗ ꯍꯟꯅꯔꯛꯂꯝꯃꯤ꯫ ꯁꯅꯥꯊꯣꯏꯁꯨ ꯃꯌꯨꯝꯗ ꯍꯜꯂꯛꯂꯦ꯫ ꯃꯥꯕꯨ ꯎꯕꯗ ꯃꯄꯥ ꯃꯃꯥꯁꯨ ꯍꯔꯥꯎꯕꯅ ꯂꯣꯏꯔꯝꯃꯤ꯫ ꯃꯦꯃꯤꯅ ꯃꯆꯥꯕꯨ ꯆꯦꯠꯅ ꯀꯣꯟꯁꯤꯜꯂꯤ, ꯑꯗꯨꯒ ꯑꯁꯨꯝꯅ ꯍꯥꯏꯔꯛꯏ, "ꯑꯩꯗꯤ ꯏꯆꯥꯕꯨ ꯑꯃꯨꯛ ꯍꯟꯅ ꯎꯅꯕ ꯐꯪꯂꯔꯣꯏꯗ꯭ꯔꯥ ꯈꯜꯂꯨꯔꯦ꯫ ꯍꯧꯖꯤꯛꯇꯤ ꯏꯆꯥ ꯍꯜꯂꯛꯂꯦꯗꯅ, ꯏꯃꯥ ꯌꯥꯝꯅ ꯅꯨꯡꯉꯥꯏꯔꯦ꯫" ꯁꯅꯥꯊꯣꯏꯅ ꯃꯃꯥꯗ ꯑꯁꯨꯝꯅ ꯑꯃꯨꯛ ꯍꯥꯏꯔꯛꯏ, "ꯍꯧꯖꯤꯛꯇꯤ ꯑꯩ ꯏꯃꯥꯅ ꯍꯥꯏꯕ ꯂꯣꯏꯅ ꯏꯜꯂꯗꯕꯅꯤ꯫ ꯏꯃꯥꯒꯤ ꯃꯇꯦꯡꯁꯨ ꯄꯥꯡꯂꯗꯕꯅꯤ꯫" "ꯍꯣꯏꯅꯦ, ꯍꯣꯏꯅꯦ꯫" ꯁꯅꯥꯊꯣꯏꯅ ꯃꯄꯥ ꯑꯃꯗꯤ ꯃꯃꯥꯗ ꯊꯣꯛꯈꯤꯕ ꯋꯥꯔꯤꯁꯤꯡ ꯑꯗꯨ ꯂꯣꯏꯅ ꯇꯝꯂꯝꯃꯤ꯫ "ꯐꯔꯦ, ꯐꯔꯦ, ꯑꯃꯕꯨ ꯑꯣꯏꯔꯦ, ꯑꯃꯕꯨ ꯑꯣꯏꯔꯦ, ꯏꯆꯥꯅ ꯁꯨꯃꯥꯏꯅ ꯍꯜꯂꯛꯄꯁꯦ ꯏꯄꯥ ꯌꯥꯝꯅ ꯅꯨꯡꯉꯥꯏꯔꯦ꯫" ꯁꯣꯝꯗ ꯃꯍꯥꯔꯥꯅꯤ ꯑꯗꯨꯁꯨ ꯀꯣꯅꯨꯡꯗ ꯍꯜꯂꯛꯂꯝꯃꯤ꯫ ꯃꯥꯕꯨ ꯎꯕꯗ ꯃꯥꯒꯤ ꯅꯨꯄꯥ ꯅꯤꯡꯊꯧ ꯑꯃꯗꯤ ꯃꯆꯥꯅꯨꯄꯥ ꯄꯨꯔꯦꯝꯕ ꯌꯥꯝꯅ ꯍꯔꯥꯎꯔꯝꯃꯤ꯫ ꯃꯍꯥꯔꯥꯅꯤꯅ ꯃꯥꯒꯤ ꯊꯣꯛꯈꯤꯕ ꯊꯧꯗꯣꯛ ꯑꯃꯗꯤ ꯀꯔꯝꯅ ꯑꯃꯨꯛ ꯍꯜꯂꯛꯄꯒꯤ ꯋꯥꯔꯤ ꯄꯨꯝꯕ ꯂꯤꯔꯝꯃꯤ꯫ ꯄꯨꯔꯦꯝꯕ ꯃꯇꯝ ꯀꯨꯏꯅ ꯎꯔꯨꯗ꯭ꯔꯕ ꯃꯃꯥꯕꯨ ꯎꯕꯗ ꯌꯥꯝꯅ ꯍꯔꯥꯎꯖꯩ, ꯑꯗꯨꯕꯨ ꯃꯥꯗꯤ ꯃꯥꯅ ꯎꯈꯤꯕ ꯁꯖꯤ ꯑꯗꯨꯒꯤ ꯋꯥꯈꯜꯗ ꯇꯥꯎꯗꯨꯅ ꯇꯔꯪ ꯑꯃꯗ ꯂꯩꯔꯝꯃꯤ꯫ ꯃꯍꯥꯔꯥꯅꯤꯅ ꯄꯨꯔꯦꯝꯕꯒꯤ ꯃꯇꯧꯗꯨ ꯎꯕꯗ ꯑꯁꯨꯝꯅ ꯍꯥꯏꯔꯛꯏ, "ꯄꯨꯔꯦꯝꯕ, ꯀꯩꯗꯧꯔꯒꯦ ꯅꯪꯕꯨ? ꯏꯃꯥ ꯎꯕꯗ ꯀꯩꯝꯇ ꯍꯔꯥꯎꯗ꯭ꯔꯕꯔꯣ?" ꯄꯨꯔꯦꯝꯕ ꯃꯃꯥꯅ ꯈꯪꯍꯪ ꯍꯪꯂꯛꯄ ꯑꯗꯨ ꯐꯠ ꯈꯨꯝꯗꯣꯔꯛꯏ, "ꯏꯃꯥ, ꯑꯗꯨꯒꯤ ꯅꯠꯇꯦ, ꯁꯨꯝ ꯋꯥꯈꯜ ꯑꯃ ꯈꯜꯂꯝꯕꯅꯦ꯫" "ꯀꯔꯤ ꯋꯥꯈꯜꯅꯣꯅꯦ ꯏꯆꯥꯅ ꯈꯜꯂꯤꯕꯗꯨꯕꯣ? ꯅꯃꯥ ꯑꯩꯉꯣꯟꯗꯁꯨ ꯍꯥꯏꯌꯨꯗꯅ꯫" "ꯏꯃꯥꯅ ꯈꯪꯉꯔꯣꯏ, ꯇꯣꯛꯑꯁꯤꯗ ꯁꯤꯒꯤ ꯋꯥꯁꯦ꯫" "ꯑꯗꯨꯕꯣꯕ, ꯏꯆꯥꯅ ꯈꯜꯂꯤꯕꯗꯣ ꯀꯔꯤꯅꯣ ꯍꯥꯏꯌꯨꯅꯦ꯫" ꯑꯁꯨꯝꯅ ꯃꯃꯥꯅ ꯀꯟꯅ ꯍꯦꯛ ꯍꯪꯂꯕ ꯑꯗꯨꯗ ꯄꯨꯔꯦꯝꯕ ꯍꯥꯏꯗ ꯌꯥꯗꯗꯨꯅ ꯋꯥꯔꯤ ꯄꯨꯝꯕ ꯂꯤꯔꯝꯃꯤ꯫ ꯄꯨꯔꯦꯝꯕ ꯃꯃꯥꯗ ꯑꯣꯟꯁꯤꯟꯗꯨꯅ ꯑꯃꯨꯛ ꯍꯥꯏꯔꯛꯏ, "ꯏꯃꯥ, ꯑꯗꯨꯒꯤ ꯁꯖꯤꯗꯣ ꯑꯆꯝꯕ ꯁꯖꯤꯗꯤ ꯅꯠꯇꯦ꯫ ꯃꯤꯔ ꯂꯥꯏꯔ ꯈꯪꯗꯦ, ꯃꯥꯒꯤ ꯃꯃꯤꯠꯇꯣ ꯌꯥꯝ ꯐꯖꯩ꯫" ꯃꯍꯥꯔꯥꯅꯤ ꯑꯗꯨꯅ ꯅꯣꯛꯂꯗꯨꯅ ꯍꯥꯏꯔꯛꯏ, "ꯍꯣꯏꯅꯦ, ꯏꯆꯥꯒꯤ ꯁꯖꯤꯗꯣ ꯏꯃꯥ ꯈꯪꯏ꯫" "ꯀꯩꯅꯣ ꯏꯃꯥ, ꯅꯪꯅ ꯍꯥꯏꯗꯨꯕꯣ?" "ꯂꯥꯛꯑꯣ, ꯏꯃꯥꯒꯤ ꯇꯨꯡ ꯏꯜꯂꯛꯑꯣ, ꯆꯠꯁꯦ꯫" "ꯀꯥꯏꯗ?" "ꯂꯥꯛꯇ ꯂꯥꯛꯎꯅꯦ꯫" ꯑꯁꯨꯝꯅ ꯃꯍꯥꯔꯥꯅꯤ ꯑꯗꯨꯅ ꯃꯆꯥꯅꯨꯄꯥ ꯄꯨꯔꯦꯝꯕꯕꯨ ꯁꯅꯥꯊꯣꯏꯒꯤ ꯌꯨꯝꯗ ꯄꯨꯗꯨꯅ ꯂꯥꯛꯂꯝꯃꯤ꯫ ꯁꯅꯥꯊꯣꯏꯒꯤ ꯌꯨꯝ ꯌꯧꯔꯕꯗ ꯃꯍꯥꯔꯥꯅꯤ ꯑꯗꯨꯅ ꯑꯁꯨꯝꯅ ꯀꯧꯔꯛꯂꯝꯃꯤ, "ꯌꯨꯝꯁꯤꯕꯨ ꯀꯅꯥ ꯀꯅꯥ ꯂꯩꯒꯦ?" ꯁꯅꯥꯊꯣꯏ ꯏꯃꯨꯡꯗꯒꯤ ꯈꯨꯝꯂꯛꯏ, "ꯍꯣ, ꯀꯅꯥꯅꯣ?" ꯄꯨꯔꯦꯝꯕꯗꯤ ꯃꯃꯥꯅ ꯇꯧꯔꯤꯕꯗꯨ ꯀꯔꯤꯅꯣ ꯈꯪꯗꯗꯨꯅ ꯇꯨꯃꯤꯟꯅ ꯂꯦꯞꯇꯨꯅ ꯂꯩ꯫ ꯁꯅꯥꯊꯣꯏ ꯏꯃꯨꯡꯗꯒꯤ ꯊꯣꯛꯂꯛꯏ꯫ ꯃꯗꯨ ꯎꯕꯗ ꯃꯍꯥꯔꯥꯅꯤꯅ ꯄꯨꯔꯦꯝꯕꯗ ꯑꯣꯟꯁꯤꯟꯗꯨꯅ ꯑꯁꯨꯝꯅ ꯍꯥꯏꯔꯛꯏ, "ꯄꯨꯔꯦꯝꯕ, ꯌꯦꯡꯉꯨ, ꯏꯆꯥꯅ ꯎꯈꯤꯕ ꯁꯖꯤꯗꯣ ꯃꯥꯅꯤ꯫ ꯃꯥꯒꯤ ꯃꯇꯦꯡꯅꯅꯤ ꯑꯩꯈꯣꯏꯅ ꯍꯥꯟꯅꯒꯤ ꯄꯨꯟꯁꯤꯗ ꯍꯜꯂꯛꯂꯤꯕꯁꯦ꯫" ꯄꯨꯔꯦꯝꯕꯗꯤ ꯁꯅꯥꯊꯣꯏꯒꯤ ꯃꯁꯛ ꯃꯇꯧ ꯐꯖꯕꯗꯨ ꯎꯕꯗ ꯉꯥꯎꯈ꯭ꯔꯦ꯫ ꯃꯃꯤꯠ ꯀꯨꯞꯇꯅ ꯌꯦꯡꯗꯨꯅ ꯂꯩꯈ꯭ꯔꯦ꯫ ꯁꯅꯥꯊꯣꯏꯁꯨ ꯃꯥꯅ ꯎꯃꯪꯗ ꯎꯈꯤꯕ ꯄꯨꯔꯦꯝꯕ ꯑꯣꯏꯔꯝꯕ ꯑꯗꯨꯗ ꯌꯦꯡꯗꯨꯅ ꯂꯩ꯫ ꯇꯟꯖꯥ ꯑꯗꯨꯗ ꯇꯣꯝꯆꯧ ꯑꯃꯗꯤ ꯃꯦꯃꯤꯁꯨ ꯊꯣꯔꯛꯏ꯫ ꯄꯨꯔꯦꯝꯕꯒ ꯁꯅꯥꯊꯣꯏꯒ ꯃꯈꯣꯏ ꯑꯅꯤ ꯑꯃꯅ ꯑꯃꯗ ꯌꯦꯡꯅꯗꯨꯅ ꯂꯩꯕꯗꯨ ꯎꯔꯒ ꯅꯣꯛꯏ꯫ ꯃꯍꯥꯔꯥꯅꯤꯅ ꯃꯆꯥꯒꯤ ꯃꯑꯣꯡꯗꯨ ꯈꯪꯂꯗꯨꯅ ꯇꯣꯝꯆꯧ ꯑꯃꯗꯤ ꯃꯦꯃꯤꯗ ꯁꯅꯥꯊꯣꯏꯕꯨ ꯃꯃꯧ ꯑꯣꯏꯖꯔꯒꯦ ꯍꯥꯏꯔꯝꯃꯤ꯫ ꯃꯈꯣꯏꯁꯨ ꯍꯔꯥꯎ ꯍꯔꯥꯎꯅ ꯌꯥꯔꯛꯂꯝꯃꯤ꯫ ꯑꯁꯨꯝꯅ ꯃꯈꯣꯏ ꯂꯣꯏꯅ ꯌꯥꯅꯔꯕ ꯃꯇꯨꯡꯗ ꯄꯨꯔꯦꯝꯕ ꯑꯃꯗꯤ ꯁꯅꯥꯊꯣꯏ ꯆꯥꯎꯅ ꯂꯨꯍꯣꯡꯕꯤꯗꯨꯅ ꯅꯨꯡꯉꯥꯏꯅ ꯄꯥꯟꯈꯤꯔꯝꯃꯤ꯫